ꯃꯌꯥꯝ, ꯁꯤꯒꯤ ꯚꯤꯗꯤꯑꯣꯁꯦ 2022ꯒꯤ ꯗꯤꯁꯦꯝꯕꯔꯒꯤ ꯗꯦꯠ 31ꯒꯤ ꯕꯥꯏꯕꯥꯏ ꯅꯨꯃꯤꯠꯀꯤꯅꯦꯕꯀꯣ꯫ ꯁꯤꯗ ꯑꯩꯈꯣꯏ ꯏꯃꯨꯡ ꯃꯅꯨꯡ ꯂꯣꯏꯅ ꯄꯨꯟꯁꯜꯂꯒ ꯆꯥꯛ ꯆꯥꯕꯒꯤꯅꯦꯕꯀꯣ꯫ ꯁꯤ ꯆꯦ ꯕꯦꯝꯁꯦ ꯑꯗꯨ ꯃꯇꯝꯗ ꯂꯨꯍꯣꯡꯉꯕꯅꯦꯕꯀꯣ꯫ ꯂꯨꯍꯣꯡꯉꯀꯥꯟꯗ ꯃꯥꯁꯦ ꯂꯨꯍꯣꯡꯕ ꯅꯧꯔꯤ꯫ ꯑꯗꯨꯒ ꯃꯥꯁꯦ ꯁꯤꯗ ꯄꯨꯂꯞ ꯆꯥꯛ ꯆꯥꯁꯦꯅ ꯂꯥꯛꯏꯅꯦꯕꯀꯣ꯫ ꯑꯗꯨꯒ ꯃꯌꯥꯝꯁꯤꯅ ꯆꯥꯛ ꯇꯣꯛꯄ ꯂꯣꯏꯕꯒꯤ ꯁꯤꯟꯅꯦꯕꯀꯣ꯫ ꯁꯤꯗ ꯑꯩꯈꯣꯏꯁꯦ ꯂꯝꯄꯥꯛꯇꯀꯣ, ꯑꯩꯈꯣꯏꯒꯤ ꯍꯦꯛ ꯌꯨꯝ ꯃꯃꯥꯡꯗ ꯂꯝꯄꯥꯛ ꯂꯩꯌꯦꯕꯀꯣ꯫ ꯑꯗ ꯁ꯭ꯄꯤꯀꯔ ꯑꯆꯧꯕ ꯑꯃ ꯊꯥꯔꯒ ꯊꯥꯕꯜ ꯆꯣꯡꯁꯤꯅ ꯊꯥꯕꯜ ꯆꯣꯡꯒꯦ ꯇꯧꯔꯤꯅꯦꯕꯀꯣ꯫ ꯁ꯭ꯄꯤꯀꯔꯁꯦ ꯆꯦ ꯕꯦꯝꯅ ꯄꯨꯔꯛꯏꯅꯦꯕꯀꯣ, ꯃꯣꯏꯒꯤ ꯅꯨꯄꯥ ꯃꯌꯨꯝꯗꯩ ꯄꯨꯔꯛꯏꯅꯦꯕ ꯃꯥꯅꯀꯣ, ꯉꯥꯏꯍꯥꯛꯀꯤ ꯀꯩꯅꯣ ꯇꯧꯅꯕꯅ ꯁ꯭ꯄꯤꯀꯔ ꯊꯥꯔꯒ ꯊꯥꯕꯜ ꯆꯣꯡꯅꯕꯅ꯫ ꯑꯗꯨꯒ ꯊꯥꯕꯜꯁꯨ ꯌꯥꯝꯅ ꯐꯖꯅ ꯆꯣꯡꯊꯔꯦ꯫ ꯑꯗꯨꯒ ꯃꯌꯥꯝ, ꯁꯤꯒꯤ ꯚꯤꯗꯤꯑꯣꯁꯦ ꯀꯃꯥꯏꯅ ꯇꯧꯕꯅꯣ ꯍꯥꯏ ꯀꯥꯟꯗ, ꯅꯍꯥꯟꯋꯥꯏ ꯁꯨꯝ ꯃꯦꯃꯣꯔꯤ ꯑꯣꯏꯅꯕ ꯁꯨꯝ ꯅꯝꯈꯤꯕꯅꯦꯕꯀꯣ꯫ ꯑꯗ ꯑꯩꯁꯦ ꯉꯁꯤꯗꯤ ꯁꯨꯝ ꯑꯩꯒꯤ ꯁ꯭ꯇꯣꯔꯦꯖꯁꯦꯀꯣ, ꯀꯩꯅꯣ ꯇꯧꯔꯦꯅ, ꯁ꯭ꯇꯣꯔꯦꯖꯁꯦ ꯌꯥꯝ ꯌꯥꯎꯗ꯭ꯔꯦꯕꯀꯣ, ꯚꯤꯗꯤꯑꯣꯁꯦ ꯑꯗꯨꯝ ꯅꯝ ꯅꯝꯃꯒ ꯀꯩꯅꯣ ꯊꯝꯈꯤꯕꯒꯤ꯫ ꯑꯗꯨꯒꯤ ꯑꯩꯅ ꯚꯤꯗꯤꯑꯣ ꯈꯔ ꯀꯛꯀꯦꯅ ꯌꯦꯡꯕ ꯀꯥꯟꯗ ꯁꯤꯒꯤ ꯚꯤꯗꯤꯑꯣꯁꯦ ꯌꯥꯎ ꯂꯩꯔꯝꯕꯅꯦꯕ꯫ ꯑꯗꯨꯒꯤ ꯑꯩꯅ ꯃꯦꯃꯣꯔꯤꯁꯨ ꯑꯣꯏꯅꯕ, ꯍꯥꯏꯗꯤ ꯃꯃꯥꯡꯗꯗꯤ ꯌꯥꯝꯅ ꯅꯨꯡꯉꯥꯏꯅ, ꯍꯥꯏꯗꯤ ꯏꯃꯨꯡ ꯃꯅꯨꯡꯒ ꯄꯨꯜꯂꯒ ꯌꯥꯝ ꯅꯨꯡꯉꯥꯏꯅ ꯀꯩꯅꯣ ꯇꯧꯈꯤ ꯍꯥꯏꯇꯥꯔꯦ, ꯌꯥꯝ ꯁꯦꯂꯦꯕ꯭ꯔꯦꯠ ꯇꯧꯈꯤ ꯍꯥꯏꯇꯥꯔꯦ ꯅꯨꯡꯗꯥꯡꯗꯀꯣ꯫ ꯑꯗꯨꯒ ꯍꯟꯗꯛꯀꯤ ꯕꯥꯏ ꯕꯥꯏꯁꯨ ꯅ꯭ꯌꯨ ꯌꯔꯁꯨ ꯀꯩꯝ ꯇꯧꯗ꯭ꯔꯦ꯫ ꯑꯩꯈꯣꯏ ꯆꯦꯁꯨ ꯁꯣꯝꯗ ꯑꯉꯥꯡ ꯂꯩꯕꯒꯤꯀꯣ, ꯑꯉꯥꯡ ꯃꯆꯥ ꯑꯃ ꯂꯩꯔꯦꯗꯅ, ꯑꯗꯨꯒꯤ ꯃꯥꯁꯨ ꯑꯉꯥꯡ ꯁꯦꯟꯅꯕ ꯈꯣꯠꯄꯒ, ꯑꯗꯨꯒꯤ ꯃꯥꯁꯨ ꯀꯩꯝ ꯆꯥ ꯌꯥꯗ꯭ꯔꯦꯗꯅ꯫ ꯑꯗꯨꯅ ꯑꯩꯈꯣꯏꯁꯨ ꯀꯩꯝ ꯇꯧꯗ꯭ꯔꯦ꯫ ꯍꯧꯖꯤꯛꯇꯤ ꯂꯥꯟꯅ ꯃꯔꯝ ꯑꯣꯏꯔꯒ ꯁꯨꯃꯥꯏꯅ ꯏꯃꯨꯡ ꯃꯅꯨꯡ ꯄꯨꯟꯗꯅ, ꯍꯔꯥꯎꯗꯅ, ꯑꯗꯩꯗꯤ ꯖꯒꯣꯏꯒ ꯁꯥꯗꯅꯀꯣ, ꯉꯥꯏꯍꯥꯛꯀꯤꯀꯣ ꯑꯩꯈꯣꯏꯁꯦ ꯖꯒꯣꯏꯒ ꯁꯥꯕꯤꯅꯦꯕ, ꯍꯩꯕ꯭ꯔꯥ ꯍꯩꯇꯕ꯭ꯔꯥ ꯈꯪꯗꯦ, ꯖꯒꯣꯏꯒ ꯁꯥꯖꯜꯂꯤꯅꯦꯕꯀꯣ ꯇꯧꯔꯤꯁꯦ ꯃꯑꯣꯡꯁꯦ꯫ ꯑꯗꯨꯒ ꯃꯌꯥꯝꯁꯤꯅꯀꯣ ꯗꯤꯁꯄꯣꯁꯤꯗ ꯏꯁꯤꯡꯁꯦ ꯍꯥꯞꯄꯦꯗꯅ, ꯑꯗꯨꯒ ꯇꯧꯔꯤꯅꯦꯕ, ꯀꯩꯅꯣ ꯇꯧꯕ ꯁꯥꯏꯅꯦꯕꯀꯣ, ꯌꯨ ꯊꯛꯄꯒ ꯁꯥꯏꯅꯦꯕ꯫ ꯑꯗꯣ ꯃꯌꯥꯝꯁꯤ ꯏꯁꯤꯡꯅꯦꯕꯀꯣ, ꯗꯤꯁꯄꯣꯗ ꯏꯁꯤꯡ ꯍꯩꯔꯒ ꯇꯧꯔꯤꯅꯦꯕ꯫ ꯑꯗꯨꯃꯥꯏꯅ ꯇꯧꯗꯅ ꯑꯩꯈꯣꯏ ꯃꯌꯥꯝꯁꯦ ꯄꯨꯟꯗꯅ ꯌꯥꯝꯅ ꯅꯨꯡꯉꯥꯏꯅ ꯏꯟꯖꯣꯏ ꯇꯧꯔꯝꯃꯦ꯫ ꯑꯗꯨꯒ ꯆꯦ ꯕꯦꯝꯁꯨꯀꯣ, ꯍꯥꯏꯗꯤ ꯁꯤ ꯃꯇꯝꯗꯗꯤ ꯃꯥꯁꯦ ꯀꯩꯅꯣ ꯇꯧꯈꯤꯕ, ꯍꯥꯏꯗꯤ ꯍꯣꯡꯈꯤꯕꯗ ꯉꯥꯏꯕꯒꯤꯀꯣ, ꯑꯩꯈꯣꯏ ꯃꯌꯥꯝꯒ ꯄꯨꯟꯅꯤꯡꯕꯗꯣ, ꯑꯗꯨꯒꯤ ꯃꯥꯁꯨ ꯂꯥꯛꯑꯒ ꯄꯨꯟꯗꯅ ꯈꯣꯠꯇꯅ ꯄꯨꯔꯥ, ꯍꯥꯏꯗꯤ ꯂꯨꯍꯣꯡꯗ꯭ꯔꯤꯕ ꯅꯠꯇ ꯂꯩꯁꯥꯕꯤꯒꯤ ꯇꯥꯏꯞꯇꯒꯤ ꯃꯑꯣꯡꯅꯦꯕ ꯃꯥꯅ ꯇꯧꯖꯔꯤꯁꯦ꯫ ꯑꯗꯨꯅ ꯃꯌꯥꯝ ꯁꯨꯃꯥꯏꯅ ꯁꯨꯝ ꯅꯨꯡꯉꯥꯏꯅ ꯇꯧꯔꯒ ꯂꯩꯔꯝꯕꯅꯦ꯫ ꯑꯗꯣ ꯍꯧꯖꯤꯛꯇꯤ ꯇꯧꯗ꯭ꯔꯦ꯫ ꯑꯗꯣ ꯃꯌꯥꯝ ꯃꯊꯪꯒꯤ, ꯍꯥꯏꯗꯤ ꯍꯟꯗꯛꯀꯤ ꯆꯍꯤꯒꯤ ꯗꯤꯁꯦꯝꯕꯔ 31ꯗꯗꯤ ꯍꯥꯏꯗꯤ ꯏꯔꯥꯡꯁꯦ ꯂꯣꯏꯗꯅ ꯈꯣꯠꯇꯅꯒ ꯐꯖꯅꯒ ꯂꯩꯔ ꯇꯧꯔꯗꯤꯀꯣ, ꯏꯔꯥꯡꯁꯤ ꯂꯣꯏꯗꯅ ꯇꯪꯗꯨ ꯂꯩꯇꯥꯕꯒ ꯑꯣꯏꯔꯛ ꯇꯥꯔꯗꯤꯀꯣ, ꯁꯨꯃꯥꯏꯅꯀꯣ ꯑꯩꯈꯣꯏ ꯏꯆꯤꯜ ꯏꯅꯥꯎꯁꯤꯡꯁꯦ ꯂꯣꯏꯅ ꯄꯨꯟꯁꯤꯜꯂꯒ ꯁꯨꯃꯥꯏꯅ ꯑꯃꯨꯛ ꯂꯥꯡꯉꯛꯈꯤꯅꯤꯕꯀꯣ꯫ ꯑꯗꯨ ꯃꯇꯝꯗꯗꯤ ꯆꯦ ꯕꯦꯝꯒꯤ ꯑꯉꯥꯡꯁꯨ ꯆꯥꯎꯔꯅꯤꯗꯅ, ꯑꯗꯨꯅ ꯁꯨꯃꯥꯏꯅ ꯑꯃꯨꯛ ꯂꯥꯡꯉꯛꯈꯤꯅꯤ꯫ ꯑꯗꯣ ꯃꯌꯥꯝ ꯈꯪꯗꯦ, ꯂꯥꯟꯁꯦ ꯐꯔꯗꯤ ꯁꯨꯃꯥꯏꯅ ꯑꯗꯨꯝ ꯂꯥꯡꯉꯛꯄꯗꯣ ꯃꯌꯥꯝꯗꯁꯨ ꯑꯗꯨꯝ ꯁꯤꯌꯔ ꯇꯧꯔꯛꯀꯦ꯫ ꯑꯗꯨꯅ ꯃꯌꯥꯝ ꯚꯤꯗꯤꯑꯣꯁꯦ ꯑꯗꯨꯝ ꯃꯈꯥ ꯇꯥꯅ ꯃꯌꯥꯝ ꯌꯦꯡꯕꯤꯔꯣ, ꯀꯃꯥꯏ ꯀꯃꯥꯏ ꯇꯧꯒꯦꯗꯣ꯫ ꯕꯥꯏ꯫